ꯃꯌꯥꯝꯗ ꯍꯥꯏꯅꯤꯡꯕ ꯃꯌꯥꯝꯒꯤ ꯊ꯭ꯔꯨꯗ ꯄ꯭ꯔꯖꯥꯁꯤꯡꯗ ꯈꯪꯍꯟꯅꯤꯡꯕ ꯂꯩꯕꯗꯒꯤ ꯀꯧꯖꯕꯅꯤ ꯑꯗꯣ ꯃꯇꯝ ꯈꯔ ꯇꯦꯟꯅ ꯃꯇꯝ ꯍꯥꯊꯨ ꯇꯧꯔꯦ ꯃꯗꯨꯒꯤꯗꯃꯛꯇ ꯋꯥꯔꯧꯕꯤꯔꯣꯏ ꯈꯪꯍꯧꯗꯅ ꯍꯥꯟꯅ ꯑꯩꯈꯣꯏ FIR ꯃꯦꯒꯤ ꯍꯧꯈꯤꯕ ꯑꯗꯨꯒꯨꯝꯕ ꯇꯥꯔꯤꯛ 3ꯗ ꯑꯍꯨꯝꯗ ꯊꯣꯛꯍꯟꯅꯤꯡꯗꯕ ꯊꯧꯗꯣꯛ ꯑꯃ ꯊꯣꯛꯑꯦ ꯑꯗꯨꯒꯤ ꯃꯇꯨꯡꯗ ꯃꯦꯗ ꯊꯣꯛꯈꯤꯕꯅꯤ ꯍꯥꯏꯕ ꯔꯤꯄꯣꯔꯠ ꯑꯗꯨꯒ ꯃꯦꯒꯤ ꯇꯥꯔꯤꯛ 19ꯗ 19ꯗ ꯑꯩꯈꯣꯏꯒꯤ ꯁꯥꯏꯀꯜꯒꯤ ꯄꯨꯂꯤꯁ ꯁ꯭ꯇꯦꯁꯟꯗ ꯀꯝꯄ꯭ꯂꯦꯟ ꯇꯧꯕ ꯊꯧꯗꯣꯛꯅ ꯃꯦꯒꯤ ꯇꯥꯔꯤꯛ 3ꯗ ꯊꯣꯛꯈꯤꯕ ꯑꯗꯨꯒ ꯀꯝꯄ꯭ꯂꯦꯟ FIRꯅ ꯃꯦꯒꯤ ꯇꯥꯔꯤꯛ 19ꯗ ꯇꯧꯋꯦ ꯍꯥꯏꯕ ꯑꯗꯨꯒ ꯑꯗꯨꯗꯒꯤ ꯑꯃꯨꯛ ꯖꯨꯟꯒꯤ ꯇꯥꯔꯤꯛ 18ꯗ ꯃꯥꯒꯤ ꯄꯨꯂꯤꯁ ꯁ꯭ꯇꯦꯁꯟ ꯅꯣꯡꯄꯣꯛ ꯁꯦꯛꯃꯥꯏꯗ ꯇ꯭ꯔꯥꯟꯁꯐꯔ ꯇꯧꯋꯦ ꯍꯥꯏꯕ ꯀꯦꯁ ꯑꯃꯈꯛ ꯑꯩꯈꯣꯏꯒꯤ ꯃꯣꯂꯦꯁꯦꯁꯟ ꯔꯦꯞ ꯂꯥꯏꯕꯛ ꯊꯤꯔꯕꯤ ꯄꯤꯅꯅꯕ ꯑꯩꯈꯣꯏ ꯏꯐꯔꯠ ꯄꯨꯝꯅꯃꯛ ꯑꯔꯤꯕ ꯄꯨꯝꯅꯃꯛ ꯍꯣꯠꯅꯒꯅꯤ ꯍꯥꯏꯅ ꯃꯅꯤꯄꯨꯔꯒꯤ ꯄ꯭ꯔꯖꯥ ꯃꯌꯥꯝꯗ ꯑꯩ ꯊꯥꯖꯕ ꯊꯝꯖꯔꯤ